ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯃꯅꯤꯄꯨꯔ ꯄꯨꯂꯤꯁꯅ ꯑꯦꯛꯁꯇ꯭ꯔꯤꯃꯤꯖꯝꯒꯤ ꯃꯥꯌꯣꯛꯇ ꯄꯥꯛ ꯁꯟꯅ ꯑꯣꯄꯔꯦꯁꯟ ꯆꯠꯊꯈꯤꯕ, ꯑꯥꯏꯟ ꯀꯥꯏꯕ ꯃꯑꯣꯡꯗ ꯊꯥꯔꯝꯕ ꯄꯣꯄꯤꯁꯤꯡ ꯃꯥꯡꯍꯟꯈꯤꯕ ꯑꯃꯁꯨꯡ ꯌꯥꯏꯐ ꯊꯧꯔꯥꯡꯒꯤ ꯊꯕꯛꯁꯤꯡ ꯄꯥꯏꯈꯠꯄꯒꯤꯗꯃꯛ ꯔꯥꯖ꯭ꯌꯄꯥꯜ ꯑꯖꯣꯏ ꯀꯨꯃꯥꯔ ꯚꯜꯂꯥꯅ ꯊꯥꯒꯠꯄ ꯐꯣꯡꯗꯣꯛꯈ꯭ꯔꯦ꯫ ꯏꯝꯐꯥꯜꯒꯤ ꯑꯍꯥꯟꯕ ꯃꯅꯤꯄꯨꯔ ꯔꯥꯏꯐꯜꯁꯀꯤ ꯄꯦꯔꯦꯗ ꯒ꯭ꯔꯥꯎꯟꯗ ꯄꯥꯡꯊꯣꯛꯈꯤꯕ ꯃꯅꯤꯄꯨꯔ ꯄꯨꯂꯤꯁ ꯂꯤꯡꯈꯠꯈꯤꯕꯒꯤ 134ꯁꯨꯕ ꯀꯨꯝꯑꯣꯟ ꯄꯥꯂꯟ ꯊꯧꯔꯝꯗ ꯔꯥꯖ꯭ꯌꯄꯥꯜꯅ ꯍꯥꯏ, ꯁꯔꯀꯥꯔ ꯑꯁꯤꯅ ꯍꯦꯟꯅ ꯐꯕ ꯃꯈꯜꯒꯤ ꯏꯟꯐ꯭ꯔꯥꯁ꯭ꯇ꯭ꯔꯛꯆꯔ, ꯇ꯭ꯔꯦꯅꯤꯡ ꯑꯃꯁꯨꯡ ꯌꯥꯏꯐ ꯊꯧꯔꯥꯡ ꯀꯌꯥ ꯄꯥꯏꯈꯠꯇꯨꯅ ꯄꯨꯂꯤꯁ ꯐꯣꯔꯁꯄꯨ ꯍꯦꯟꯅ ꯃꯄꯥꯡꯒꯜ ꯀꯟꯈꯠꯍꯟꯅꯕ ꯍꯣꯠꯅꯔꯤ꯫ ꯃꯅꯤꯄꯨꯔ ꯄꯨꯂꯤꯁꯄꯨ ꯁꯥꯟꯇꯤ ꯑꯃꯁꯨꯡ ꯅꯨꯡꯁꯤ ꯆꯥꯟꯅꯕ ꯄꯨꯔꯛꯅꯕꯒꯤ ꯒꯥꯔꯖꯤꯌꯥꯟ ꯑꯃꯅꯤ ꯍꯥꯏꯅ ꯁꯤꯡꯊꯥꯔꯗꯨꯅ ꯃꯍꯥꯛꯅ ꯃꯈꯣꯏꯒꯤ ꯊꯧꯅꯥ ꯂꯤꯡꯖꯦꯜ, ꯀꯠꯊꯣꯛꯄ ꯑꯃꯁꯨꯡ ꯃꯊꯧꯗ ꯄꯨꯛꯅꯤꯡ ꯆꯪꯕꯕꯨꯁꯨ ꯊꯥꯒꯠꯄ ꯐꯣꯡꯗꯣꯛꯈꯤ꯫ ꯊꯧꯔꯝꯗꯨꯗ ꯔꯥꯖ꯭ꯌꯄꯥꯜꯅ ꯄꯨꯂꯤꯁ ꯕꯤꯚꯥꯒꯀꯤ ꯑꯦꯗꯤꯁꯅꯦꯜ SP Saikhom Mirabai Chanu ꯑꯃꯁꯨꯡ ꯅꯥꯎꯔꯦꯝ ꯔꯣꯁꯤꯕꯤꯅꯥ ꯗꯦꯕꯤꯕꯨ ꯔꯥꯖ꯭ꯌ ꯑꯁꯤꯒꯤ ꯃꯤꯡꯆꯠ ꯄꯨꯔꯛꯄꯒꯤꯗꯃꯛꯁꯨ ꯊꯥꯒꯠꯄ ꯐꯣꯡꯗꯣꯛꯈꯤ꯫ ꯃꯗꯨꯒꯤ ꯃꯃꯥꯡꯗ ꯔꯥꯖ꯭ꯌꯄꯥꯜꯅ ꯀꯟꯇꯤꯟꯖꯦꯟꯠ 12 ꯌꯥꯎꯕ ꯅꯤꯡꯊꯤꯖꯔꯕ ꯃꯥꯔꯆ ꯄꯥꯁ ꯄꯦꯔꯦꯗ ꯑꯃꯒꯤ ꯁꯂꯥꯃꯤ ꯑꯣꯛꯈꯤ꯫ ꯔꯥꯖ꯭ꯌꯄꯥꯜꯅ ꯃꯊꯧ ꯅꯤꯡꯊꯤꯅ ꯇꯧꯕꯒꯤꯗꯃꯛ ꯄꯨꯂꯤꯁ ꯁ꯭ꯇꯦꯁꯟꯁꯤꯡ ꯑꯃꯁꯨꯡ ꯄꯔꯁꯣꯅꯦꯜ ꯀꯌꯥꯗꯁꯨ ꯃꯅꯥ ꯃꯊꯨꯝ ꯄꯤꯈꯤ꯫ ꯊꯧꯔꯝꯗꯨꯗ ꯔꯥꯖ꯭ꯌ ꯁꯚꯥꯒꯤ MP Leishemba Sanajaoba, MLAꯁꯤꯡ, ꯔꯥꯖ꯭ꯌꯒꯤ ꯆꯤꯐ ꯁꯦꯀ꯭ꯔꯦꯇꯔꯤ, ꯁꯦꯀ꯭ꯌꯨꯔꯤꯇꯤ ꯑꯦꯗꯚꯥꯏꯖꯔ, DGP ꯑꯃꯗꯤ ꯄꯨꯂꯤꯁꯀꯤ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯉꯥꯛꯁꯦꯜ ꯃꯟꯇ꯭ꯔꯤ ꯔꯥꯖꯅꯥꯊ ꯁꯤꯡꯅ ꯂꯥꯛꯂꯤꯕ ꯂꯩꯄꯥꯛꯄꯣꯛꯄ ꯅꯨꯃꯤꯠꯇ ꯅ꯭ꯌꯨ ꯗꯦꯜꯂꯤꯒꯤ ꯅꯦꯁꯅꯦꯜ ꯄꯨꯂꯤꯁ ꯃꯦꯃꯣꯔꯤꯌꯦꯜꯗ ꯄꯥꯡꯊꯣꯛꯄ ꯄꯨꯂꯤꯁ ꯀꯣꯃꯦꯃꯣꯔꯦꯁꯟ ꯅꯨꯃꯤꯠꯀꯤ ꯄꯥꯂꯟ ꯊꯧꯔꯝꯗ ꯃꯊꯧ ꯄꯥꯡꯊꯣꯛꯄꯗ ꯂꯩꯈꯤꯗ꯭ꯔꯕ ꯄꯨꯂꯤꯁ ꯄꯔꯁꯣꯅꯦꯜꯁꯤꯡꯒꯤ ꯃꯐꯝꯗ ꯁ꯭ꯔꯙꯥꯟꯖꯂꯤ ꯀꯠꯀꯅꯤ꯫ 1959ꯒꯤ ꯅꯨꯃꯤꯠ ꯑꯁꯤꯗ ꯂꯗꯥꯈꯀꯤ ꯍꯣꯠ ꯁ꯭ꯄ꯭ꯔꯤꯡꯁꯇ ꯈꯨꯠꯂꯥꯏ ꯅꯤꯡꯊꯤꯅ ꯄꯥꯏꯔꯕ ꯆꯤꯅꯥꯒꯤ ꯂꯥꯟꯃꯤꯁꯤꯡꯅ ꯑꯦꯝꯕꯨꯁ ꯇꯧꯔꯛꯇꯨꯅ ꯄꯨꯂꯤꯁꯀꯤ ꯃꯤꯑꯣꯏ 10 ꯍꯥꯠꯈꯤꯕꯅꯤ꯫ ꯃꯗꯨꯗꯒꯤ ꯍꯧꯔꯗꯨꯅ ꯆꯍꯤ ꯈꯨꯗꯤꯡꯒꯤ ꯑꯣꯏꯅ ꯅꯨꯃꯤꯠ ꯑꯁꯤꯕꯨ ꯄꯨꯂꯤꯁ ꯀꯣꯃꯦꯃꯣꯔꯦꯁꯟ ꯅꯨꯃꯤꯠ ꯍꯥꯏꯅ ꯄꯥꯂꯟ ꯇꯧꯗꯨꯅ ꯂꯥꯛꯂꯤ꯫ ꯊꯧꯔꯝ ꯑꯁꯤꯗ ꯁꯦꯟꯇ꯭ꯔꯦꯜ ꯑꯥꯔꯝ ꯄꯨꯂꯤꯁ ꯐꯣꯔꯁꯦꯁ ꯑꯃꯁꯨꯡ ꯗꯦꯜꯂꯤ ꯄꯨꯂꯤꯁꯀꯤ ꯑꯄꯨꯟꯕ ꯄꯦꯔꯦꯗ ꯑꯃꯁꯨ ꯄꯥꯡꯊꯣꯛꯀꯅꯤ꯫ ꯅꯨꯃꯤꯠ ꯑꯁꯤꯒ ꯃꯔꯤ ꯂꯩꯅꯅ ꯊꯥ ꯑꯁꯤꯒꯤ 22ꯗꯒꯤ 30 ꯐꯥꯎꯕ ꯅꯦꯁꯅꯦꯜ ꯄꯨꯂꯤꯁ ꯃꯦꯃꯣꯔꯤꯌꯦꯜꯗ ꯇꯣꯉꯥꯟ ꯇꯣꯉꯥꯟꯕ ꯊꯧꯔꯝ ꯀꯌꯥꯁꯨ ꯄꯥꯡꯊꯣꯛꯀꯅꯤ꯫ ꯃꯗꯨꯒꯤ ꯃꯅꯨꯡꯗ ꯁꯍꯤꯗ ꯑꯣꯏꯈ꯭ꯔꯕ ꯄꯨꯂꯤꯁꯀꯤ ꯃꯤꯑꯣꯏꯁꯤꯡ ꯑꯗꯨꯒꯤ ꯃꯌꯨꯝꯗ ꯆꯠꯄ, ꯄꯨꯂꯤꯁ ꯕꯦꯟ ꯗꯤꯁꯄ꯭ꯂꯦ, ꯃꯣꯇꯣꯔꯁꯥꯏꯀꯜ ꯔꯦꯂꯤ, ꯏ ꯗꯥꯟ ꯇꯧꯕꯒꯤ ꯀꯦꯝꯞꯁꯤꯡ, ꯑꯉꯥꯡꯁꯤꯡꯒꯤ ꯑꯦꯁꯦ ꯑꯃꯗꯤ ꯂꯥꯏ ꯌꯦꯛꯄ ꯆꯥꯡꯗꯝꯅꯕ, ꯄꯨꯂꯤꯁ ꯄꯔꯁꯣꯅꯦꯜꯁꯤꯡꯒꯤ ꯃꯊꯧꯅꯥ ꯃꯔꯤꯡꯖꯦꯜ ꯑꯃꯁꯨꯡ ꯀꯠꯊꯣꯛꯄꯕꯨ ꯎꯠꯄ ꯚꯤꯗꯤꯑꯣ ꯐꯤꯂꯝꯁꯤꯡ ꯀꯥꯞꯄꯅꯆꯤꯡꯕ ꯌꯥꯎꯔꯤ꯫ ꯅꯥꯒꯥꯂꯦꯟꯗꯒꯤ ꯃꯨꯈ꯭ꯌ ꯃꯟꯇ꯭ꯔꯤ ꯅꯦꯐꯤꯌꯨ ꯔꯤꯑꯣꯕꯨ ꯅꯥꯒꯥ peoples front, NPF, legislative ꯄꯥꯔꯇꯤꯒꯤ ꯂꯨꯆꯤꯡꯕ ꯑꯣꯏꯅ ꯈꯟꯈ꯭ꯔꯦ꯫ ꯅꯥꯒꯥꯂꯦꯟꯗ ꯅꯦꯁꯅꯦꯂꯤꯁ ꯗꯦꯃꯣꯀ꯭ꯔꯦꯇꯤꯛ ꯄ꯭ꯔꯣꯒ꯭ꯔꯦꯁꯤꯚ ꯄꯥꯔꯇꯤ, NDPP, ꯑꯃꯁꯨꯡ ꯅꯥꯒꯥ ꯄꯤꯄꯜꯁ ꯐ꯭ꯔꯟꯠꯅ ꯄꯨꯟꯁꯤꯟꯅꯗꯨꯅ ꯔꯥꯖꯅꯤꯇꯤ ꯗꯣꯜ ꯑꯃꯈꯛ ꯑꯣꯏꯈ꯭ꯔꯕ ꯃꯇꯨꯡꯗ ꯁ꯭ꯔꯤ ꯔꯤꯑꯣꯕꯨ NPF legislative ꯄꯥꯔꯇꯤꯒꯤ ꯂꯨꯆꯤꯡꯕ ꯑꯣꯏꯅ ꯈꯟꯈꯤꯕꯅꯤ꯫ ꯁꯤꯠ 60 ꯂꯩꯕ ꯅꯥꯒꯥꯂꯦꯟ ꯕꯤꯙꯥꯟ ꯁꯚꯥꯗ ꯍꯧꯖꯤꯛ NPFꯀꯤ ꯁꯤꯠ ꯃꯁꯤꯡ 34 ꯌꯧꯔꯦ꯫ ꯁꯦꯟꯇ꯭ꯔꯦꯜ ꯔꯦꯜꯋꯦꯁꯅ ꯂꯥꯛꯂꯤꯕ ꯍꯔꯥꯎ ꯀꯨꯝꯍꯩꯁꯤꯡꯒꯤ ꯃꯇꯝ ꯑꯁꯤꯗ ꯕꯤꯍꯥꯔ ꯑꯃꯁꯨꯡ ꯎꯠꯇꯔ ꯄ꯭ꯔꯗꯦꯁ ꯌꯥꯎꯅ ꯑꯋꯥꯡ ꯚꯥꯔꯠꯀꯤ ꯃꯐꯝ ꯀꯌꯥꯗ ꯑꯈꯟꯅꯕ ꯔꯦꯜ ꯒꯥꯔꯤ 1700 ꯍꯦꯟꯅ ꯆꯦꯜꯍꯟꯒꯗꯧꯔꯤ꯫ ꯗꯤꯋꯥꯂꯤ ꯑꯃꯁꯨꯡ ꯁꯠ ꯄꯨꯖꯥꯒꯤ ꯃꯇꯝꯗ ꯚꯛꯇꯁꯤꯡ ꯑꯃꯗꯤ ꯃꯤꯌꯥꯝꯅ ꯆꯠꯊꯣꯛ ꯆꯠꯁꯤꯟ ꯇꯧꯕꯗ ꯍꯦꯟꯅ ꯈꯨꯗꯣꯡꯆꯥꯍꯟꯅꯕꯒꯤ ꯄꯥꯟꯗꯝꯗ ꯈꯣꯡꯊꯥꯡ ꯑꯁꯤ ꯂꯧꯈꯠꯄꯅꯤ꯫ ꯃꯔꯛ ꯑꯁꯤꯗ ꯔꯦꯜ ꯃꯟꯇ꯭ꯔꯤ ꯑꯁ꯭ꯋꯤꯅꯤ ꯕꯩꯁꯅꯕꯅ ꯅ꯭ꯌꯨ ꯗꯦꯜꯂꯤ ꯁ꯭ꯇꯦꯁꯟꯗ ꯉꯔꯥꯡ ꯅꯨꯃꯤꯗꯥꯡ ꯆꯠꯇꯨꯅ ꯍꯔꯥꯎ ꯀꯨꯝꯍꯩꯒꯤ ꯃꯇꯝ ꯑꯁꯤꯗ ꯃꯤꯌꯥꯝꯅ ꯔꯦꯜ ꯒꯥꯔꯤ ꯇꯣꯡꯗꯨꯅ ꯆꯠꯄꯗ ꯀꯔꯤ ꯈꯨꯗꯣꯡꯆꯥꯗꯕ ꯃꯥꯌꯣꯛꯅꯔꯤꯕꯒꯦ ꯍꯥꯏꯕꯗꯨ ꯌꯦꯡꯁꯤꯟꯈ꯭ꯔꯦ꯫ ꯃꯟꯇ꯭ꯔꯤꯅ ꯍꯥꯏ, ꯔꯦꯜ ꯁ꯭ꯇꯦꯁꯟꯁꯤꯡꯗ ꯃꯤ ꯆꯤꯟꯕꯒꯤ ꯆꯥꯡ ꯍꯦꯟꯒꯠꯂꯕꯁꯨ ꯔꯦꯜꯋꯦꯒꯤ ꯁ꯭ꯇꯥꯐꯅ ꯄꯦꯁꯦꯟꯖꯔꯁꯤꯡꯒꯤ ꯈꯨꯗꯣꯡꯆꯥꯅꯕꯒꯤꯗꯃꯛ ꯄꯨꯡ 24 ꯆꯨꯞꯅ ꯃꯊꯧ ꯇꯧꯔꯤ꯫ ꯍꯔꯥꯎ ꯀꯨꯝꯍꯩꯒꯤ ꯃꯇꯝ ꯑꯁꯤꯗ ꯃꯤꯌꯥꯝꯒꯤ ꯗꯔꯀꯥꯔ ꯂꯩꯕ ꯑꯗꯨ ꯌꯦꯡꯂꯒ ꯑꯈꯟꯅꯕ ꯔꯦꯜ ꯒꯥꯔꯤ 12,000 ꯔꯣꯝꯁꯨ ꯆꯦꯜꯍꯜꯂꯦ ꯍꯥꯏꯅ ꯃꯟꯇ꯭ꯔꯤꯅ ꯃꯈꯥ ꯇꯥꯈꯤ꯫ ꯎꯠꯇꯔ ꯄ꯭ꯔꯗꯦꯁꯀꯤ ꯁꯦꯡꯂꯕ ꯁꯍꯔ ꯑꯖꯣꯙ꯭ꯌꯥꯗ ꯆꯍꯤꯒꯤ ꯑꯣꯏꯅ ꯄꯥꯡꯊꯣꯛꯄ ꯗꯤꯞ ꯎꯠꯁꯕ ꯀꯨꯝꯍꯩ ꯉꯁꯤ ꯅꯨꯃꯤꯗꯥꯡ ꯄꯥꯡꯊꯣꯛꯅꯕꯒꯤꯗꯃꯛ ꯅꯤꯡꯊꯤꯅ ꯁꯦꯝ ꯁꯥꯔꯦ꯫ ꯄ꯭ꯔꯚꯨ ꯁ꯭ꯔꯤꯔꯥꯝꯅ ꯑꯖꯣꯙ꯭ꯌꯥꯗ ꯍꯜꯂꯛꯈꯤꯕ ꯑꯗꯨꯕꯨ ꯅꯤꯡꯁꯤꯡꯕ ꯑꯣꯏꯅ ꯀꯨꯝꯍꯩ ꯑꯁꯤ ꯄꯥꯡꯊꯣꯛꯄꯅꯤ꯫ ꯀꯨꯝꯍꯩ ꯑꯁꯤꯗ ꯔꯦꯀꯣꯔꯗ ꯑꯣꯏꯅ ꯘꯥꯠ 56ꯇ ꯂꯩꯕꯥꯛꯅ ꯁꯥꯕ ꯗꯤꯌꯥ 26,11,101 ꯊꯥꯟꯒꯅꯤ꯫ ꯗꯦꯜꯂꯤꯗꯁꯨ ꯑꯍꯥꯟꯕ ꯑꯣꯏꯅ ꯗꯤꯞ ꯎꯠꯁꯕ ꯄꯥꯡꯊꯣꯛꯇꯨꯅ ꯗꯤꯌꯥ 1,51,000 ꯊꯥꯟꯒꯅꯤ꯫ ꯗꯣꯍꯥꯗ ꯋꯥꯔꯤ ꯁꯥꯟꯅꯔꯕ ꯇꯨꯡꯗ ꯄꯥꯀꯤꯁꯇꯥꯟ ꯑꯃꯁꯨꯡ ꯑꯐꯒꯥꯅꯤꯁꯇꯥꯟꯅ ꯈꯨꯗꯛꯇꯒꯤ ꯅꯣꯡꯃꯩ ꯀꯥꯞꯄ ꯂꯦꯞꯄ ꯍꯥꯏꯅ ꯌꯥꯅꯈ꯭ꯔꯦ꯫ ꯀꯇꯥꯔ ꯑꯃꯁꯨꯡ ꯇꯔꯀꯤꯅ ꯃꯦꯗꯤꯌꯦꯇꯔ ꯑꯣꯏꯗꯨꯅ ꯂꯩꯕꯥꯛ ꯑꯅꯤꯅ ꯋꯥꯔꯤ ꯁꯥꯟꯅꯕꯗ ꯌꯥꯅꯕ ꯑꯗꯨ ꯄꯨꯔꯛꯈꯤꯕꯅꯤ꯫ ꯀꯇꯥꯔꯒꯤ ꯕꯤꯗꯦꯁ ꯃꯟꯇ꯭ꯔꯥꯂꯣꯏꯅ ꯍꯥꯏ, ꯅꯥꯀꯜ ꯑꯅꯤꯃꯛꯅ ꯃꯈꯥ ꯇꯥꯅ ꯋꯥꯔꯤ ꯁꯥꯟꯅꯕ ꯍꯥꯏꯅꯁꯨ ꯌꯥꯅꯈꯤ꯫ ꯄꯥꯎ ꯂꯣꯏꯖꯔꯦ꯫